ꯍꯥꯏ ꯃꯌꯥꯝ, ꯀꯣꯏꯁꯟ ꯑꯃꯁꯨ ꯄꯨꯗꯨꯅ ꯂꯥꯛꯑꯦ, ꯇꯥꯏꯝ ꯑꯦꯟ the work. ꯑꯩ ꯑꯗꯨꯝ ꯃꯊꯪ ꯃꯊꯪ ꯁꯦꯔꯤꯁ ꯑꯣꯏꯅ ꯊꯥꯒꯠꯂꯛꯀꯦ꯫ ꯇꯧꯕꯇꯕꯨ ꯀꯣꯏꯁꯟꯁꯤꯡꯁꯤ ꯉꯥꯡꯉꯤꯕ ꯈꯣꯠꯂꯤꯕꯁꯤꯡ ꯃꯃꯨꯠ ꯇꯥꯅ ꯌꯦꯡꯉꯨ꯫ ꯑꯗꯨꯗꯤ ꯑꯗꯨ ꯌꯥꯝ ꯂꯥꯏꯅ ꯇꯥꯏꯝ ꯑꯦꯟ the ꯋꯥꯔꯛꯀꯤ ꯀꯣꯏꯁꯟ SSCꯒꯤ ꯑꯦꯛꯖꯥꯝꯗ ꯃꯔꯤ ꯅꯠꯇ꯭ꯔꯒ ꯑꯍꯨꯝ ꯍꯪꯉꯛꯄꯁꯦ ꯌꯥꯝ ꯂꯥꯏꯅ ꯅꯣꯏ ꯈꯨꯝꯕ ꯉꯝꯒꯅꯤ꯫ ꯁꯤ ꯃꯣꯏꯅ ꯑꯗꯨꯝ ꯁꯦꯝꯗꯣꯛ ꯁꯦꯝꯖꯤꯟ ꯈꯛꯇꯅꯤ꯫ ꯍꯥꯏꯕꯗꯤ ꯁꯝꯊꯤꯡ ꯃꯤ ꯃꯃꯤꯡ ꯗꯤꯐ꯭ꯔꯦꯟ ꯑꯣꯏꯕ, ꯄꯣꯠꯁꯛ ꯗꯤꯐ꯭ꯔꯦꯟ ꯑꯣꯏꯕ, ꯑꯗꯨ ꯍꯥꯏꯕꯅꯤ꯫ ꯉꯁꯤ ꯄꯣꯔꯛꯏꯕ ꯀꯣꯏꯁꯟꯁꯤꯁꯨ ꯌꯥꯝꯅ ꯃꯔꯨ ꯑꯣꯏꯕ, ꯌꯥꯝ ꯇꯣꯏꯅ ꯃꯔꯨ ꯑꯣꯏꯕ ꯀꯣꯏꯁꯟ ꯑꯃꯅꯤ꯫ ꯃꯁꯤ SSC 2013ꯗ ꯍꯪꯈ꯭ꯔꯕ ꯀꯣꯏꯁꯟꯅꯤ꯫ ꯍꯥꯏꯔꯤꯕ ꯀꯣꯏꯁꯟꯁꯦ ꯑꯇꯩ ꯅꯠꯇꯦ, A man can paint a house in 5 days. How many men will be required to paint the same house in 4 days? ꯁꯤ ꯑꯩ ꯃꯃꯥꯡꯗꯁꯨ ꯊꯥꯒꯠꯈ꯭ꯔꯕꯅꯤ, ꯍꯧꯖꯤꯛ ꯊꯥꯒꯠꯂꯛꯏꯁꯤꯅ ꯇꯣꯉꯥꯟꯕ꯫ ꯀꯩꯗꯧꯒꯦ ꯍꯥꯏꯕ ꯃꯇꯝꯗ ꯅꯈꯣꯏꯅ ꯈꯪꯒꯗꯕꯗꯤ, ꯅꯨꯄꯥ ꯅꯤꯄꯥꯟꯁꯤꯅ ꯄꯦꯟꯁꯦ ꯇꯧꯕ ꯃꯇꯝꯗ 5 ꯗꯦꯖ ꯆꯪꯉꯦ ꯍꯥꯏꯕꯅꯤ, 5 ꯗꯦꯖ ꯆꯪꯉꯦ ꯍꯥꯏꯕꯅꯤ꯫ ꯑꯗꯨ ꯑꯣꯏꯇꯥꯔꯒꯗꯤ ꯉꯁꯥꯏꯒꯤ ꯅꯨꯄꯥ ꯅꯤꯄꯥꯟꯗꯨꯅ ꯄꯦꯟꯁꯦ ꯇꯧꯕ ꯍꯥꯎꯁꯁꯤ ꯅꯨꯃꯤꯠ 5ꯅꯤ ꯆꯪꯉꯦ ꯍꯥꯏꯔꯦ꯫ ꯑꯗꯨꯗꯤ ꯅꯨꯃꯤꯠ 4ꯅꯤꯗ ꯂꯣꯏꯁꯤꯟꯒꯦ ꯍꯥꯏ ꯇꯥꯔꯗꯤ, ꯍꯥꯎꯁꯁꯦ ꯄꯦꯟ ꯇꯧꯕꯁꯤ ꯅꯨꯃꯤꯠ 4ꯅꯤꯗ ꯂꯣꯏꯁꯤꯟꯒꯦ ꯍꯥꯏ ꯇꯥꯔꯗꯤ, ꯃꯤ ꯀꯌꯥꯅ ꯔꯤꯀ꯭ꯋꯥꯏꯔꯃꯦꯟ ꯍꯥꯏꯒꯗ, ꯃꯤ ꯀꯌꯥ ꯆꯪꯒꯗꯒꯦ ꯍꯥꯏꯕꯅꯤ꯫ 5ꯅꯤꯗ ꯃꯤ ꯅꯤꯄꯥꯟ ꯆꯪꯊꯣꯛꯈ꯭ꯔꯦꯕ꯫ ꯑꯗꯨ ꯑꯣꯏ ꯇꯥꯔꯗꯤ 4ꯅꯤꯗ ꯂꯣꯏꯁꯤꯟꯒꯦ ꯍꯥꯏ ꯇꯥꯔꯗꯤ ꯂꯦꯕꯔꯁꯦ ꯀꯌꯥ ꯊꯥꯗꯒꯗꯒꯦ ꯍꯥꯏꯕꯒꯨꯝꯕꯅꯤ, ꯃꯤ ꯀꯌꯥꯁꯦ꯫ ꯑꯗꯨꯗꯨꯅ ꯁꯤ ꯀꯩꯁꯨ ꯂꯩꯇꯦ꯫ ꯖꯁ ꯀꯩꯗꯧꯒꯦꯅ ꯍꯥꯏꯕ ꯃꯇꯝꯗ, ꯈꯪꯉꯤꯕ, ꯍꯥꯟꯅ ꯈꯪꯕ ꯑꯅꯤꯁꯤ ꯏꯟꯇꯨ ꯇꯧꯔꯣ꯫ ꯁꯤ ꯑꯩꯅ ꯁꯣꯔꯠꯀꯠꯀꯤ ꯇꯥꯛꯄꯩ ꯋꯥꯅꯤ, ꯐꯣꯔꯃꯦꯂꯤꯇꯤꯗꯗꯤ ꯆꯨꯝꯗꯦꯀꯣ꯫ ꯑꯩꯈꯣꯏ ꯐꯣꯔꯃꯨꯂꯥ ꯄꯥꯜꯂꯛꯀꯅꯤ꯫ ꯁꯣꯔꯠꯀꯤ ꯃꯇꯥꯡꯗ ꯁꯨꯝ ꯇꯥꯛꯄ ꯋꯥꯅꯤ꯫ ꯉꯁꯥꯏꯒꯤ 8ꯁꯤꯒ 5ꯁꯤꯒꯁꯦ ꯅꯣꯏ ꯏꯟꯇꯨ ꯇꯧꯔꯣ꯫ ꯁꯤꯗꯩꯗ ꯏꯟꯇꯨ ꯇꯧꯔꯣ꯫ 8 ꯏꯟꯇꯨ 5 ꯏꯟꯇꯨ ꯇꯧꯔꯣ꯫ ꯗꯤꯚꯥꯏꯗꯦꯠ ꯕꯥꯏ ꯀꯅꯥꯅ ꯇꯧꯒꯗꯒꯦꯅ ꯍꯥꯏꯕ ꯃꯇꯝꯗ, ꯃꯣꯏꯅ ꯄꯨꯊꯣꯛꯑꯣ ꯍꯥꯏꯔꯤꯕꯗꯣ, ꯁꯤ ꯃꯤ ꯃꯔꯤ, ꯁꯣꯔꯤ, ꯃꯤ ꯅꯨꯃꯤꯠ 4ꯅꯤ ꯍꯥꯏꯕꯗꯣ, 4ꯅꯤꯁꯤꯅ ꯗꯤꯚꯥꯏꯠ ꯇꯧꯔꯣ꯫ ꯑꯗꯨ ꯑꯣꯏꯇꯥꯔꯗꯤ ꯁꯤ ꯗꯤꯚꯥꯏꯠ ꯇꯧ ꯇꯥꯔꯒꯗꯤ 5 8ꯁꯦ, 4ꯅ 8ꯇ ꯗꯤꯚꯥꯏꯠ ꯇꯧ ꯇꯥꯔꯒꯗꯤ 2 ꯀꯌꯥ ꯇꯥꯔꯦ? ꯑꯗꯨ ꯇꯥꯔꯒꯗꯤ 5 ꯏꯟꯇꯨ 2 ꯀꯌꯥ ꯇꯥꯔꯦ? 10꯫ ꯁꯤ ꯀꯩꯅꯣ ꯆꯪꯒꯅꯦꯕ, ꯃꯤ 10 ꯆꯪꯒꯅꯦꯕ, 10 ꯃꯦꯟ ꯆꯪꯒꯅꯦꯕ ꯉꯁꯥꯏꯒꯤ ꯊꯕꯛꯁꯤ ꯂꯣꯏꯁꯤꯟꯒꯦ ꯍꯥꯏ ꯇꯥꯔꯗꯤ꯫ ꯑꯗꯨ ꯑꯣꯏꯇꯥꯔꯒꯗꯤ ꯀꯔꯝꯕ ꯆꯨꯝꯃꯤ? B, answer B꯫ Answer ꯕꯤꯁꯤ ꯆꯨꯝꯃꯦꯕ꯫ ꯑꯗꯨꯅꯤ꯫ ꯑꯗꯨꯅ ꯉꯁꯥꯏꯒꯤ ꯀꯩꯗꯧꯒꯦꯅ ꯍꯥꯏ ꯃꯇꯝꯗ ꯑꯩꯈꯣꯏꯅ ꯀꯣꯏꯁꯟꯁꯤ ꯃꯃꯨꯠ ꯇꯥꯅ ꯄꯥꯕ ꯗꯔꯀꯥꯔ ꯑꯣꯏ꯫ ꯑꯗꯣ ꯑꯩꯈꯣꯏ ꯉꯁꯥꯏ ꯁꯣꯔꯠꯀꯠꯁꯤ ꯁꯤꯖꯤꯟꯅꯔꯗꯤ ꯁꯤ ꯃꯤꯅꯤꯠ 1ꯗ ꯑꯗꯨꯝ ꯁꯣꯜꯞ ꯇꯧꯕ ꯂꯣꯏꯔꯦ꯫ ꯁꯣ, ꯉꯁꯥꯏꯒꯤ ꯁꯤꯁꯤꯅ ꯃꯇꯝ ꯄꯤꯔꯝꯕꯅꯤꯅ ꯃꯇꯝꯁꯤ ꯅꯣꯏ ꯑꯗꯨꯗꯨꯅ ꯗꯥꯏꯔꯦꯛ ꯍꯦꯛꯇ ꯗꯤꯚꯥꯏꯠ ꯇꯧꯋꯣꯕ ꯑꯈꯪꯕ ꯑꯅꯤꯗꯨꯗ꯫ ꯀꯔꯤꯒꯨꯝꯕ ꯃꯇꯝꯁꯤ ꯄꯤꯔꯝꯗ꯭ꯔꯕ, ꯃꯤ ꯑꯣꯏ ꯄꯤꯔꯝꯃꯦ ꯈꯜꯂꯁꯦꯕ, ꯃꯤꯁꯤ ꯑꯦꯅꯤ ꯋꯥꯟ ꯃꯦꯟ ꯃꯤ ꯄꯤꯔꯝꯕ ꯇꯥꯔꯒꯗꯤ, ꯉꯁꯥꯏꯒꯤ ꯃꯤ ꯑꯣꯏꯅ ꯄꯤꯔꯝ ꯇꯥꯔꯒꯗꯤ ꯀꯩꯗꯧꯒꯦ ꯍꯥꯏꯒꯦ, ꯗꯤꯚꯥꯏꯠ ꯇꯧꯒꯗꯕ ꯃꯁꯤꯡꯁꯤ 8ꯅꯦ 5ꯀ ꯃꯥꯏꯅꯁ ꯇꯧꯔꯣ꯫ 8ꯀ 5ꯀ ꯃꯥꯏꯅꯁ ꯇꯧꯔꯗꯤ 3, 3ꯅ ꯗꯤꯚꯥꯏꯠ ꯇꯧꯔꯒ ꯇꯥꯒꯗꯕ꯫ ꯃꯇꯝ ꯄꯤꯔꯝꯃꯒꯅ ꯗꯥꯏꯔꯦꯛ ꯈꯥꯏꯗꯣꯛꯅꯗꯕꯤꯗ ꯑꯗꯨꯝ ꯍꯦꯛꯇ ꯀꯩꯅꯣ ꯇꯧꯕ, ꯑꯩꯈꯣꯏꯒꯤ ꯗꯤꯚꯥꯏꯠ ꯇꯧꯔꯀꯥꯟꯗ ꯑꯗꯨꯝ ꯑꯪꯀꯁꯨ ꯇꯥꯕ ꯉꯝꯃꯦꯕ꯫ ꯁꯣ, ꯁꯤꯅꯤ, ꯅꯣꯏ ꯀꯨꯞꯅ ꯃꯃꯨꯠ ꯇꯥꯅ ꯌꯦꯡꯉꯨ꯫ ꯑꯗꯨꯗꯨꯒ ꯁꯤꯒꯤ ꯀꯣꯏꯁꯟꯁꯤꯒꯤ ꯍꯪꯈꯤꯕꯗꯨ ꯑꯔꯣꯏꯕꯗ, ꯀꯣꯏꯁꯟꯗꯣ ꯑꯩ ꯚꯤꯗꯤꯑꯣꯁꯤꯒꯤ ꯑꯔꯣꯏꯕꯗ ꯁꯣꯏꯗꯅ ꯌꯥꯎꯒꯅꯤ꯫ ꯃꯨꯟꯅ ꯌꯦꯡꯉꯨ, ꯑꯗꯨꯗꯨꯒ ꯅꯈꯣꯏ ꯃꯈꯥ ꯇꯥꯅ ꯍꯣꯠꯄ ꯉꯝꯕ꯭ꯔꯥ ꯌꯦꯡꯉꯨ꯫